ꯈꯪꯖꯗ꯭ꯔꯤꯕ ꯑꯩꯒꯤ ꯏꯆꯥꯅꯤꯗꯣ ꯃꯣꯏꯅ ꯇꯝꯊꯤꯅ ꯍꯥꯠꯇꯣꯛꯄꯤꯕꯅꯦ ꯃꯤꯍꯥꯠꯄ ꯄꯨꯊꯣꯛꯇ꯭ꯔꯤꯐꯥꯎꯗꯤ ꯑꯩ ꯏꯆꯥꯒꯤ ꯍꯛꯆꯥꯡꯁꯤ ꯂꯧꯕ ꯉꯝꯃꯣꯏ ꯑꯩꯒꯤ ꯏꯆꯥꯅꯤꯗꯣ ꯃꯄꯥꯕꯨ ꯋꯥꯔꯧꯔꯝꯒꯅꯤꯌꯦ ꯃꯌꯥꯝ ꯄꯨꯝꯅꯃꯛ ꯇꯧꯕꯤꯔꯛꯑꯒ ꯃꯤꯍꯥꯠꯄ ꯄꯨꯊꯣꯛꯅꯕ ꯂꯩꯔꯥꯛꯇ ꯇꯛꯁꯤꯟꯕꯅꯦ ꯅꯨꯃꯤꯠ 10 ꯍꯦꯜꯂ ꯑꯁꯤꯐꯥꯎꯗ ꯃꯤꯍꯥꯠꯄ ꯄꯨꯊꯣꯛꯄ ꯉꯝꯗꯦ ꯑꯦꯁꯣ ꯂꯨꯞ ꯃꯌꯥꯝ ꯑꯃꯠꯇ ꯑꯣꯏꯅ ꯄꯨꯟꯁꯤꯟꯕꯤꯔꯒ ꯑꯩꯒꯤ ꯏꯆꯥ ꯃꯥꯡꯍꯟꯕꯤꯕꯗ ꯊꯋꯥꯏ ꯂꯧꯕꯤꯈ꯭ꯔꯤꯕꯗꯨ ꯃꯤꯍꯥꯠꯄꯗꯨ ꯄꯨꯊꯣꯛꯅꯕ ꯃꯌꯥꯝ ꯄꯨꯝꯅꯃꯛ ꯑꯃꯠꯇ ꯑꯣꯏꯅ ꯈꯣꯡꯖꯪ ꯆꯪꯁꯤꯟꯃꯤꯟꯅꯔꯁꯦ ꯃꯃꯥ ꯑꯃꯅ ꯃꯆꯥ ꯑꯃ ꯀꯥꯏꯅꯕꯗꯨꯐꯥꯎꯗ ꯊꯃꯣꯏ ꯄꯨꯕ ꯉꯝꯈꯤꯕꯅꯦ ꯑꯩꯗꯤ ꯅꯣꯡꯃꯗ ꯏꯆꯥ ꯑꯅꯤꯗꯨ ꯀꯥꯏꯅꯔꯤꯕꯅꯦ ꯃꯌꯥꯝ ꯄꯨꯝꯅꯃꯛ ꯇꯣꯛꯄꯤꯔꯛꯑꯣ ꯉꯁꯤ ꯑꯩꯅ ꯆꯥꯛꯂꯤꯕ ꯃꯩꯁꯥꯛꯁꯦ ꯑꯇꯣꯞꯄ ꯃꯤꯑꯣꯏꯗ ꯆꯥꯛꯑꯣꯏ ꯍꯥꯏꯕ ꯂꯩꯇꯦ ꯄꯩꯁꯥꯒ ꯏꯆꯥꯒꯤ ꯊꯋꯥꯏꯒ ꯁꯤꯟꯅꯕꯁꯨ ꯑꯩ ꯄꯥꯝꯗꯦ